ꯍꯦꯜꯂꯣ ꯑꯦꯕ꯭ꯔꯤꯋꯥꯟ ꯃꯌꯥꯝ, ꯉꯁꯤꯒꯤ ꯕ꯭ꯂꯣꯒꯁꯤꯗꯤ ꯑꯗꯨꯝ ꯆꯠꯄꯗꯒꯤ ꯊꯣꯛꯄꯗꯒꯤ ꯍꯧꯗꯣꯔꯦ꯫ ꯀꯩꯅꯣ ꯍꯥꯏꯗꯤ ꯃꯃꯥ ꯄꯄꯥꯁꯨ ꯂꯥꯛꯇꯣꯔꯤ, ꯌꯨꯝꯗ ꯃꯤꯁꯨ ꯂꯥꯛꯀꯅꯤ ꯍꯥꯏꯌꯦ, ꯑꯗꯨꯗꯨꯒꯤ ꯆꯥꯛ ꯄꯤꯖꯅꯤ ꯍꯥꯏꯕ꯫ ꯑꯗꯨꯗꯨꯅ ꯑꯩꯒ ꯑꯉꯥꯡꯒ ꯑꯩ ꯅꯨꯄꯥꯒ ꯑꯩꯈꯣꯏ ꯕꯖꯥꯔ ꯊꯣꯛꯀꯅꯤ꯫ ꯑꯗꯨꯗꯣ ꯃꯌꯥꯝ ꯑꯗꯨꯝ ꯌꯦꯡꯃꯤꯟꯅꯁꯤ, ꯀꯩꯀꯩ ꯄꯣꯠ ꯆꯩꯁꯨ ꯂꯩꯔꯛꯀꯦ, ꯀꯩꯀꯩ ꯀꯃꯥꯏꯅ ꯇꯧꯏ ꯍꯥꯏꯗꯣꯀꯣ ꯃꯌꯥꯝ ꯌꯦꯡꯃꯤꯟꯅꯁꯤꯀꯣ꯫ ꯍꯧꯖꯤꯛ ꯑꯩꯈꯣꯏ ꯊꯣꯛꯑꯒꯦ ꯇꯧꯔꯤ꯫ ꯊꯣꯛꯑꯒꯦ꯫ ꯍꯧꯖꯤꯛ ꯂꯥꯏꯠꯁꯦ ꯃꯨꯊꯠꯂꯝꯃꯒꯦ꯫ ꯃꯌꯥꯝ, ꯑꯩ ꯅꯨꯄꯥꯒ ꯑꯉꯥꯡ ꯑꯅꯤ ꯃꯃꯥꯡꯗ ꯆꯠꯈꯔꯦ꯫ ꯃꯣꯏ ꯃꯃꯥꯡꯗ ꯒꯥꯔꯤ ꯊꯝꯃꯤ, ꯑꯗꯨꯒꯒꯤ ꯀꯩꯅꯣ ꯇꯧꯔꯒ ꯆꯠꯂꯅꯤ꯫ ꯊꯧꯒꯠꯂꯣ, ꯊꯧꯒꯠꯂꯣ꯫ ꯃꯌꯥꯝ, ꯅꯣꯡ ꯆꯨꯔꯛꯇꯣꯔꯦ ꯍꯧꯖꯤꯛ꯫ ꯄꯄꯥꯒ ꯃꯃꯥꯒꯁꯨ ꯃꯃꯥꯡꯗ ꯂꯩꯔꯝꯃꯅꯤ, ꯃꯣꯏꯁꯨ ꯑꯥꯗꯒꯤ ꯌꯨꯝꯗꯒꯤ ꯔꯥꯅꯤꯄꯨꯔꯗꯒꯤ ꯂꯥꯛꯏꯅꯤ ꯍꯥꯏꯕꯅꯦ꯫ ꯑꯗꯨꯅꯤ ꯍꯧꯖꯤꯛꯁꯦ ꯋꯦꯗꯔꯁꯦ ꯌꯥꯝ ꯅꯨꯡꯉꯥꯏꯕ ꯃꯇꯝꯅꯤ ꯍꯧꯖꯤꯛ ꯁꯟꯗꯥꯒꯤ꯫ ꯑꯗꯨꯅꯤ ꯄꯄꯥꯒ ꯃꯃꯥꯒ ꯑꯥꯗ ꯂꯩꯔꯦ꯫ ꯁꯤꯗ ꯂꯩꯔꯦ꯫ ꯂꯥ, ꯄꯨꯄꯨꯒ ꯄꯨꯄꯨꯒ ꯁꯤꯗ ꯂꯩꯔꯦ꯫ ꯄꯨꯄꯨꯒ ꯄꯨꯄꯨꯒ꯫ ꯑꯣ꯫ ꯄꯛ ꯄꯛ ꯊꯧꯒꯦ꯫ ꯃꯦꯛꯁꯁꯦ ꯐꯤ ꯌꯥꯝ ꯍꯣꯡꯉꯦ, ꯑꯩꯈꯣꯏ ꯁꯦꯜ ꯊꯥꯏ ꯃꯌꯥꯝ꯫ ꯃꯦꯛꯁꯇ ꯆꯪꯉꯔꯣꯏ꯫ This is Smart Bazaar. This is Smart Bazaar. ꯁꯤꯅ ꯃꯦꯇ꯭ꯔꯣ ꯕꯖꯥꯔ꯫ ꯁꯤꯒꯤꯅꯤ꯫ ꯕꯕꯥ ꯀꯜꯄꯇꯔꯨꯗ ꯂꯩꯍꯧꯗꯣꯏꯅꯤꯀꯣ? ꯃꯤꯗꯣ ꯂꯩ ꯍꯥꯏꯕ꯭ꯔꯣ? ꯐꯣꯟ ꯇꯧꯔꯣ, ꯉꯁꯥꯏꯅ ꯊꯨꯒꯥꯏꯅ ꯐꯣꯟ ꯇꯧꯔꯝꯃꯤ꯫ ꯑꯝꯇ ꯐꯣꯟ ꯇꯧꯔꯣ, ꯑꯣꯖꯥ꯫ ꯀꯨꯝꯊꯔꯛꯎ ꯍꯥꯏꯌꯨ꯫ ꯃꯥꯏ ꯔꯨꯝꯗꯣ ꯈꯪꯗꯅ ꯀꯗꯥꯏ ꯀꯥꯔꯨꯗꯣꯔꯤꯅꯣ? ꯔꯨꯝ ꯅꯝꯕꯔ ꯍꯥꯏꯔꯣ, ꯀꯥꯔꯒꯦ, ꯃꯄꯥꯟꯒ ꯊꯣꯛꯈꯤꯅꯤꯌꯦ꯫ ꯄꯄꯥꯁꯦ ꯀꯨꯝꯊꯍꯧꯔꯦ, ꯄꯄꯥꯒꯤ ꯃꯥꯒꯤ ꯃꯔꯨꯞꯇꯣ ꯁꯤꯒ ꯂꯥꯛꯀꯅꯦꯅ꯫ ꯃꯌꯥꯝ, ꯑꯁꯤꯒꯤ ꯏꯂꯤꯁꯥꯁꯦ ꯑꯣꯏꯅ ꯂꯧꯔꯦ꯫ ꯁꯤꯒ ꯊꯣꯛꯍꯜꯂꯦ꯫ ꯏꯂꯤꯁꯥꯁꯦ ꯑꯅꯤꯈꯛ ꯂꯧꯔꯦ꯫ ꯃꯌꯥꯝ, ꯑꯩ ꯍꯧꯖꯤꯛ ꯀꯩꯅꯣꯗꯅꯤ, ꯕꯖꯥꯔꯗꯩ ꯍꯜꯂꯛꯑꯒ ꯆꯥꯛꯈꯨꯝꯗꯅꯤ ꯆꯪꯉꯛꯏꯁꯦ ꯍꯧꯖꯤꯛ꯫ ꯀꯩ ꯍꯥꯏ, ꯆꯥꯛ ꯊꯣꯡꯕ ꯆꯪꯗꯣꯔꯦ, ꯃꯤꯁꯨ ꯉꯥꯏꯍꯥꯛ ꯂꯩ ꯂꯥꯛꯑꯅꯤ꯫ ꯑꯗꯣ ꯉꯥ ꯂꯩꯔꯛꯄꯁꯦ ꯌꯦꯡꯁꯤꯀꯣ꯫ ꯑꯩꯈꯣꯏ ꯃꯥꯁꯦ ꯐꯝꯃꯤ ꯌꯦꯡꯉꯨꯗꯣ꯫ ꯄꯥꯟ ꯈꯣꯛꯍꯟꯒꯦ꯫ ꯃꯃꯥ ꯄꯥꯟ ꯈꯣꯛꯍꯟꯒꯦ, ꯏꯂꯤꯁꯥꯒ ꯄꯥꯟꯒ ꯊꯣꯡꯒꯦ ꯍꯥꯏꯕ꯫ ꯑꯩꯈꯣꯏ ꯃꯥ ꯆꯥꯁꯨ ꯊꯛꯏ꯫ ꯄꯥꯟ ꯈꯣꯛꯍꯟꯗꯣꯏꯅꯤ, ꯏꯂꯤꯁꯥꯒ ꯄꯥꯟꯒ ꯆꯥ ꯄꯤꯊꯛꯏꯅꯤ꯫ ꯑꯗꯣ ꯁꯤꯒ ꯂꯩꯔꯦ꯫ ꯃꯌꯥꯝ, ꯉꯥꯗꯣ ꯏꯂꯤꯁꯥꯗꯣ ꯁꯤꯒ ꯂꯩꯔꯦꯕꯀꯣ꯫ ꯑꯁꯤꯁꯦ ꯑꯃ ꯊꯣꯡꯉꯅꯤ꯫ ꯑꯗꯒꯤꯗꯤ ꯑꯁꯤ ꯂꯨꯄꯥ ꯑꯝꯕꯤꯁꯦ ꯕꯥꯁꯀꯥꯟꯗꯤꯗꯤ ꯂꯧꯔꯛꯄꯅꯦꯕꯅꯤꯀꯣ, ꯃꯣꯏ ꯂꯥꯛꯄ ꯃꯇꯝꯗ꯫ ꯂꯨꯄꯥ ꯑꯝꯕꯤ ꯑꯃ ꯊꯣꯡꯉꯒꯦ, ꯏꯂꯤꯁꯥ ꯑꯃ ꯇꯧꯔꯒꯦ꯫ ꯑꯇꯩ ꯀꯩꯀꯩ ꯇꯧꯕ ꯌꯥꯕ ꯍꯥꯏꯗꯣ ꯑꯗꯨꯁꯨ ꯑꯗꯨꯝ ꯈꯔ ꯇꯧꯔꯒꯦ꯫ ꯃꯌꯥꯝ, ꯂꯨꯄꯥ ꯑꯝꯕꯤꯁꯦ ꯉꯧꯕ ꯂꯣꯏꯁꯤꯜꯂꯛꯇꯣꯔꯦ꯫ ꯁꯦ ꯉꯧꯕ ꯈꯔꯕꯨꯗꯤ ꯁꯤꯗ ꯂꯩꯔꯦ꯫ ꯑꯩ ꯏꯂꯤꯁꯥ ꯉꯧꯔꯦ꯫ ꯏꯂꯤꯁꯥ ꯕꯖꯥꯔ ꯇꯧ ꯂꯣꯏꯔꯦ ꯁꯤꯒꯅ꯫ ꯑꯩꯒꯤ ꯂꯨꯄꯥ ꯑꯝꯕꯤꯁꯦ ꯊꯣꯡꯕ ꯂꯣꯏꯁꯤꯜꯂꯛꯇꯣꯔꯦ꯫ ꯀꯟꯅ ꯁꯧꯔꯦ ꯁꯨꯃꯥꯏꯅ꯫ ꯑꯁꯤꯒꯅ ꯑꯩ ꯏꯂꯤꯁꯥ ꯊꯣꯡꯕꯗꯣ ꯉꯥꯁꯦ ꯁꯨꯃꯥꯏꯅ ꯍꯥꯞꯆꯤꯟꯈꯔꯦ꯫ ꯃꯍꯤ ꯈꯤꯇꯪ ꯇꯧꯔꯒ ꯉꯥꯏꯍꯥꯛ ꯂꯩꯔꯒ ꯃꯍꯤ ꯍꯥꯞꯀꯅꯤ ꯑꯩ꯫ ꯃꯄꯥꯟꯁꯦ ꯈꯤꯇꯪ ꯃꯨꯟꯅꯕꯒꯤꯗꯃꯛꯇꯅꯦ꯫ ꯑꯗꯩ ꯉꯥꯁꯤꯁꯨ ꯃꯁꯂꯥ ꯆꯪꯅꯕꯒꯤ ꯁꯨꯃꯥꯏꯅ ꯇꯧꯔꯦ ꯍꯧꯖꯤꯛ꯫ ꯏꯂꯤꯁꯥꯅ ꯁꯤꯒ, ꯂꯨꯄꯥ ꯑꯝꯕꯤꯅ ꯁꯤꯒ꯫ ꯃꯌꯥꯝ, ꯏꯂꯤꯁꯥ ꯊꯣꯡꯕꯁꯦ ꯁꯤꯒ ꯂꯩꯔꯦ, ꯂꯣꯏꯔꯦ, ꯁꯤꯒ ꯂꯩꯔꯦ꯫ ꯁꯤꯒꯅ ꯉꯥ ꯃꯀꯣꯛꯀ ꯀꯣꯕꯤꯒ ꯈꯥꯃꯦꯟꯒ ꯇꯧꯔꯒ ꯑꯗꯨꯝ ꯉꯧꯁꯜꯂꯦ ꯍꯥꯏꯕꯅꯤꯀꯣ꯫ ꯑꯩ ꯌꯥꯝ ꯍꯦꯟꯖꯟꯅꯕꯨꯗꯤ ꯃꯊꯦꯜꯁꯤꯡꯁꯦ ꯇꯧꯗ꯭ꯔꯦꯗ, ꯑꯗꯨꯝ ꯅꯨꯡꯗꯥꯡꯒ ꯑꯣꯏꯕꯁꯤꯒ꯫ ꯃꯌꯥꯝ, ꯑꯩꯒꯤ ꯃꯊꯦꯜꯁꯦ ꯂꯣꯏꯔꯦ꯫ ꯑꯁꯤꯒꯅ ꯆꯥꯛ ꯂꯩꯖꯔꯦ꯫ ꯑꯗꯒꯤꯗꯤ ꯁꯤꯒꯅ ꯑꯉꯧꯕ, ꯏꯂꯤꯁꯥ ꯊꯣꯡꯕ, ꯂꯨꯄꯥ ꯃꯥꯟꯕꯤ, ꯑꯗꯒꯤ ꯁꯤꯒꯅ ꯁꯂꯥꯗ ꯂꯩꯔꯦ ꯃꯌꯥꯝ꯫ ꯌꯥꯝꯅ ꯇꯧꯗ꯭ꯔꯦ, ꯑꯁꯤꯁꯤꯗ ꯑꯣꯏꯅ ꯇꯧꯔꯦ ꯉꯁꯤꯒꯤ ꯃꯊꯦꯜꯁꯦ ꯁꯨꯃꯥꯏꯅ꯫ ꯄꯄꯥꯒꯤ ꯁꯤꯒ ꯆꯥꯛ ꯆꯥꯔꯦ꯫ ꯄꯄꯥꯒꯤ ꯃꯤ ꯂꯥꯛꯏꯗꯣ ꯁꯤꯁꯤꯅꯤ꯫ ꯅꯣꯏ ꯃꯌꯥꯝ, ꯑꯩ ꯆꯥꯛ ꯏꯟꯖꯥꯡ ꯊꯣꯡ ꯂꯣꯏꯅ ꯃꯣꯏꯁꯨ ꯄꯤꯖꯈꯔꯦ꯫ ꯑꯗꯨ ꯍꯧꯖꯤꯛ ꯇꯦꯟꯇꯛꯅ ꯚꯤꯗꯤꯑꯣꯁꯦ ꯁꯨꯃꯥꯏꯅ ꯑꯗꯨꯝ ꯀꯥꯞꯆꯔꯦ꯫ ꯃꯌꯥꯝꯅ ꯅꯨꯡꯁꯤꯕꯤꯗꯨꯅ ꯑꯩꯒꯤ ꯆꯦꯅꯦꯜꯁꯤꯕꯨ ꯂꯥꯏꯛ, ꯁꯕꯁꯀ꯭ꯔꯥꯏꯕ, ꯁꯤꯌꯥꯔ ꯇꯧꯕꯤꯌꯨꯀꯣ ꯃꯌꯥꯝ, ꯄ꯭ꯂꯤꯖ꯫ ꯃꯌꯥꯝ ꯍꯥꯟꯅꯒꯤ ꯁꯞꯄꯣꯔꯠ ꯇꯧꯕ ꯑꯗꯨꯃꯥꯏꯅ ꯇꯧꯕꯤꯌꯨꯀꯣ ꯃꯌꯥꯝ꯫ ꯃꯌꯥꯝꯅ ꯑꯩꯅ ꯁꯣꯏꯈꯤꯕ ꯂꯥꯟꯈꯤꯕ ꯌꯥꯎꯔꯒꯁꯨ ꯑꯗꯨꯝ ꯉꯥꯛꯄꯤꯅꯦꯅ ꯈꯜꯂꯤ꯫ ꯑꯗꯨꯒ ꯀꯩꯗ ꯆꯨꯝꯊꯣꯛꯎꯒꯦ ꯍꯥꯏꯕꯗꯨꯁꯨ ꯑꯗꯨꯝ ꯍꯥꯏꯕꯤꯔꯛꯑꯣꯕꯀꯣ ꯃꯌꯥꯝ꯫ ꯑꯗꯨꯗꯤ ꯁꯤ ꯍꯥꯏꯔ ꯊꯝꯖꯔꯒꯦ ꯃꯌꯥꯝ꯫ ꯕꯥꯏ ꯕꯥꯏ꯫